Gear up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest. ꯈꯨꯔꯨꯝꯖꯔꯤ꯫ Good afternoon. LATVꯒꯤ taste of cartoon, ꯀꯥꯔꯇꯨꯟꯒꯤ ꯃꯍꯥꯎ ꯃꯤꯠꯌꯦꯡ ꯇꯥꯕꯤꯕꯁꯨ ꯇꯔꯥꯝꯅ ꯑꯣꯛꯆꯔꯤ꯫ ꯃꯔꯨꯑꯣꯏꯅ ꯑꯩꯈꯣꯏ ꯉꯔꯥꯡꯁꯤ ꯈꯨꯗꯣꯡꯆꯥꯗꯕ ꯈꯔꯗꯒꯤ ꯑꯩꯈꯣꯏ ꯇꯦꯁ ꯑꯣꯐ ꯀꯥꯔꯇꯨꯟꯁꯤ ꯁꯟꯗꯣꯛꯆꯕ ꯅꯪꯍꯧꯗ꯭ꯔꯦ꯫ ꯉꯁꯤꯁꯤ ꯈꯕꯔ ꯐꯣꯡꯗꯕꯅꯤꯅ ꯑꯩꯈꯣꯏ ꯉꯔꯥꯡꯒꯤꯗ ꯌꯥꯎꯕ, ꯈꯕꯔ ꯌꯥꯎꯕ ꯀꯥꯔꯇꯨꯟꯁꯤꯡꯗꯨ ꯑꯗꯨ ꯅꯩꯅꯖꯕ ꯃꯌꯥꯝꯗ ꯁꯟꯗꯣꯛꯅ ꯇꯥꯛꯆꯕꯗꯨ ꯊꯝꯖꯒꯦ꯫ ꯃꯔꯨꯑꯣꯏꯅ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯊꯝꯖꯒꯦ꯫ ꯑꯍꯥꯟꯕꯗ ꯂꯧꯈꯠꯆꯒꯦ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤꯗ ꯍꯥꯏꯔꯤꯕ ꯀꯥꯔꯇꯨꯟꯁꯤ ꯌꯦꯡꯕꯤꯌꯨ, ꯌꯥꯝ ꯐꯖꯕ꯫ ꯅꯍꯥꯟꯁꯨ ꯌꯥꯎꯈ꯭ꯔꯦ ꯑꯩꯈꯣꯏ ꯊꯝꯕꯥꯜꯒ ꯈꯣꯏꯃꯨꯒ ꯇꯧꯕꯒꯤ ꯋꯥꯐꯝ, ꯑꯗꯨꯒ ꯍꯧꯖꯤꯛꯇꯤ ꯉꯥ ꯑꯃꯁꯨ ꯆꯣꯡꯈꯠꯂꯛꯑꯒ ꯏꯄꯥꯛꯁꯤꯗ ꯃꯣꯏ ꯋꯥꯔꯤ ꯁꯥꯟꯅꯕꯒꯤ ꯁꯤꯟꯅꯤ꯫ ꯑꯗ ꯊꯝꯕꯥꯜꯁꯤꯅ ꯍꯥꯏ, "ꯍꯟꯗꯛꯀꯤ ꯚꯣꯠꯁꯤꯗꯤ ꯑꯩꯈꯣꯏꯅ ꯁꯣꯏꯗꯅ ꯀꯥꯔꯅꯤ꯫ ꯃꯅꯤꯄꯨꯔ ꯀꯟꯕ, ꯗ꯭ꯔꯒ ꯃꯨꯊꯠꯄꯁꯤ ꯑꯩꯈꯣꯏ ꯈꯛꯇꯅꯤ ꯍꯥꯏꯕ ꯈꯪꯕꯗꯒꯤ ꯃꯤꯌꯥꯝꯅ ꯑꯩꯈꯣꯏꯕꯨ ꯌꯥꯝꯅ ꯅꯨꯡꯁꯤꯅ ꯁꯣꯟꯅꯈ꯭ꯔꯦꯅ" ꯍꯥꯏꯕꯅꯦ꯫ ꯑꯗ ꯈꯣꯏꯃꯨꯁꯤꯅ ꯍꯥꯏꯔꯛꯑꯦ, "ꯈꯪꯗꯦꯗ ꯇꯧꯔꯤꯁꯦ, ꯃꯤ ꯈꯔ ꯑꯃꯅꯗꯤ ꯅꯣꯔꯠ ꯀꯣꯔꯤꯌꯥꯒꯤ ꯂꯣ ꯑꯗꯨꯒꯨꯝꯕ ꯃꯅꯤꯄꯨꯔꯗꯁꯨ ꯆꯠꯂꯦ ꯍꯥꯏꯅꯩꯌꯦꯅ"꯫ ꯌꯥꯝ ꯐꯖꯕ ꯑꯩꯈꯣꯏꯒꯤ ꯗꯤꯛꯇꯦꯇꯔꯁꯤꯞꯀꯤꯅꯤ, ꯅꯣꯔꯠ ꯀꯣꯔꯤꯌꯥꯗ ꯆꯠꯄ ꯀꯤꯝ ꯖꯣꯡꯅ ꯇꯧꯔꯤꯕ ꯋꯥꯐꯝ ꯍꯦꯛꯇ ꯃꯌꯥꯝꯅ ꯍꯥꯏꯈꯤꯗꯨꯅꯤ, ꯑꯩꯈꯣꯏ ꯀꯣꯚꯤꯗ-19 ꯅꯥꯔꯦ, ꯅꯥꯔꯕ ꯃꯤꯗꯣ ꯍꯥꯠꯇꯣꯛꯏ ꯀꯥꯏ ꯍꯥꯏꯕꯒꯤ ꯆꯞ ꯆꯥꯕ ꯄ꯭ꯔꯨꯐꯇꯤ ꯂꯩꯇꯦ, ꯍꯥꯠꯇꯣꯛꯏ ꯈꯣꯠꯇꯣꯛꯏ ꯀꯥꯏ ꯍꯥꯏꯕ ꯑꯩꯈꯣꯏ ꯃꯤꯗꯤꯌꯥꯗ ꯏꯅꯕ ꯂꯩꯕꯗꯨꯅꯤ꯫ ꯑꯗ ꯁ꯭ꯋꯥꯏꯁꯤꯗꯗꯤ ꯑꯩꯈꯣꯏ ꯊꯝꯕꯥꯜꯅ ꯀ꯭ꯂꯦꯝ ꯇꯧꯔꯤꯕꯁꯤ ꯄꯣꯠꯁꯨ ꯁꯤꯅꯤ, ꯃꯅꯤꯄꯨꯔ ꯀꯟꯕ, ꯗ꯭ꯔꯒ ꯃꯨꯊꯠꯄ ꯍꯥꯏꯕꯁꯤ ꯑꯩꯈꯣꯏ ꯈꯛꯇꯅꯤ ꯍꯥꯏꯕ ꯈꯪꯕꯗꯒꯤ ꯃꯤꯌꯥꯝꯅ ꯑꯩꯈꯣꯏꯕꯨ ꯌꯥꯝꯅ ꯅꯨꯡꯁꯤꯅ ꯁꯣꯟꯅꯈ꯭ꯔꯦ꯫ ꯑꯗꯨꯅ ꯚꯣꯠꯁꯤ ꯁꯣꯏꯗꯅ ꯀꯥꯔꯅꯤ ꯍꯥꯏꯕꯅꯤꯗ ꯈꯣꯏꯃꯨꯁꯤꯅ ꯍꯥꯏꯔꯛꯄꯅꯤ꯫ ꯈꯪꯗꯦꯗ ꯇꯧꯔꯤꯁꯦ, ꯃꯤ ꯈꯔ ꯑꯃꯅꯗꯤ ꯅꯣꯔꯠ ꯀꯣꯔꯤꯌꯥꯒꯤ ꯂꯣ ꯑꯗꯨꯒꯨꯝꯕ ꯃꯅꯤꯄꯨꯔꯗꯁꯨ ꯆꯠꯅꯩ ꯍꯥꯏꯅꯩꯌꯦꯅ ꯍꯥꯏꯅꯕ ꯃꯌꯥꯝ ꯑꯃ ꯂꯩ꯫ ꯑꯗꯣ ꯌꯦꯡꯁꯤ, ꯑꯩꯈꯣꯏ ꯅꯨꯃꯤꯠ 27, 8ꯅꯤ ꯂꯥꯟ ꯀꯥꯞꯄ ꯂꯦꯞꯄꯨꯔ ꯃꯇꯨꯡꯗ ꯑꯩꯈꯣꯏ ꯉꯔꯥꯡ ꯅꯍꯥꯟꯗꯒꯤ ꯍꯧꯈ꯭ꯔꯦ꯫ ꯑꯗꯨꯒ ꯉꯔꯥꯡꯁꯨ ꯑꯩꯈꯣꯏ ꯀꯧꯇ꯭ꯔꯨꯛ, ꯀꯗꯥꯡꯕꯟ, ꯑꯗꯒꯤ ꯁꯣꯝ ꯅꯥꯀꯟꯗ ꯅꯤꯡꯊꯧꯈꯣꯡꯗ ꯀꯥꯞꯅꯕ, ꯑꯗꯒꯤ ꯃꯤ ꯁꯣꯛꯄ, ꯈꯨꯟꯖꯥ ꯈꯨꯜ ꯉꯥꯛꯄ ꯁꯣꯛꯄꯒꯤ ꯄꯥꯎꯁꯨ ꯂꯩ꯫ ꯑꯗꯣ ꯁ꯭ꯋꯥꯏꯁꯤꯗ ꯃꯅꯤꯄꯨꯔꯒꯤ ꯐꯤꯕꯝꯁꯦ ꯀꯃꯥꯏꯅ ꯂꯩꯒꯗꯒꯦ, ꯄ꯭ꯔꯖꯥꯁꯤꯡꯅ ꯀꯅꯥꯗ ꯀꯔꯤ ꯚꯣꯠ ꯄꯤꯒꯗꯒꯦ ꯍꯥꯏꯕꯁꯤ ꯃꯗꯨꯒꯤ ꯇꯥꯡ 5ꯗꯨꯗ, ꯖꯨꯟꯒꯤ ꯇꯥꯡ 5ꯗ ꯈꯪꯒꯅꯤ꯫ ꯑꯗꯨꯒ ꯂꯥꯏꯕꯛ ꯏꯁꯣꯔꯗ ꯊꯧꯅꯤꯔꯤꯕꯗꯤ ꯂꯥꯛꯏꯕ ꯇꯥꯡ 19 ꯑꯃꯗꯤ 26ꯇ ꯄꯥꯡꯊꯣꯛꯀꯗꯕ ꯐꯥꯔꯁ ꯐꯦꯖ ꯑꯃꯗꯤ ꯁꯦꯀꯦꯟ ꯐꯦꯖ ꯑꯗꯨꯒꯨꯝꯕ ꯏꯟꯅꯔ ꯑꯃꯗꯤ ꯑꯥꯎꯇꯔ ꯑꯅꯤꯃꯛꯀꯤ ꯃꯤꯈꯜꯁꯤꯗꯩꯗ ꯑꯩꯈꯣꯏ ꯄꯥꯝꯗꯕ ꯊꯧꯗꯣꯛ ꯊꯣꯛꯇꯅ ꯏꯪꯅ ꯇꯞꯅ ꯃꯤꯈꯜꯁꯤ ꯄꯥꯡꯊꯣꯛꯇꯕ ꯌꯥꯗꯦ ꯍꯥꯏꯔꯕꯅꯤꯅ ꯄꯥꯡꯊꯣꯛꯄ ꯑꯣꯏꯁꯅꯨ꯫ ꯀꯅꯥꯒꯨꯝꯕ ꯈꯔꯗꯤ ꯌꯥꯎꯔꯣꯏ, ꯔꯤꯂꯤꯐ ꯀꯦꯝꯞꯇ ꯂꯩꯔꯤꯕꯁꯤꯡꯁꯨ ꯚꯣꯠ ꯊꯥꯗꯔꯣꯏ ꯍꯥꯏꯗꯅ ꯂꯩꯕ ꯃꯌꯥꯝ ꯑꯃꯁꯨ ꯂꯩꯔꯤ꯫ ꯑꯗꯨꯅ ꯚꯥꯔꯠꯅ ꯁꯤꯜꯂꯒ ꯑꯗꯨꯝꯕ ꯈꯨꯖꯤꯟ ꯊꯧꯔꯥꯡꯅ ꯄꯥꯡꯊꯣꯛꯄ ꯃꯤꯈꯜꯅꯤ ꯍꯥꯏꯗꯅ ꯃꯗꯨ ꯌꯥꯎꯔꯣꯏꯅ ꯐꯣꯡꯗꯣꯛꯄꯁꯨ ꯂꯩꯕꯗꯨꯅ ꯌꯦꯡꯁꯤ ꯀꯔꯤ ꯂꯥꯛꯀꯗꯒꯦ ꯍꯥꯏꯕꯗꯨ ꯑꯩꯈꯣꯏꯅ ꯈꯪꯕ ꯉꯝꯗꯦ꯫ ꯍꯦꯛꯇ ꯁ꯭ꯄꯦꯀꯨꯂꯦꯁꯟ ꯇꯧꯔꯒ ꯄꯪꯍꯥꯏ ꯍꯥꯏꯕꯁꯨ ꯌꯥꯕ ꯅꯠꯇꯦ꯫ ꯑꯗꯨꯒꯤ ꯐꯤꯕꯝꯗꯨꯅꯤ ꯑꯩꯅ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯗꯨꯅꯤ꯫ ꯂꯣꯏꯔꯦꯗꯅ ꯑꯁꯤꯗ ꯑꯩꯈꯣꯏ ꯑꯉꯥꯎꯕ ꯑꯅꯤꯈꯛ, ꯑꯩꯈꯣꯏ ꯑꯉꯥꯎꯕ ꯍꯥꯏꯔꯒ ꯑꯩꯈꯣꯏꯅ ꯂꯥꯟꯅ ꯈꯟꯕ ꯑꯩꯈꯣꯏꯒꯤ ꯃꯤꯌꯥꯝꯒ ꯋꯥꯈꯜ ꯈꯤꯇꯪ ꯇꯣꯈꯥꯏꯅ ꯂꯩꯔꯕ ꯃꯣꯏ ꯑꯅꯤ ꯋꯥꯔꯤ ꯁꯥꯟꯅꯕꯒꯤ ꯁꯤꯟꯅꯦ꯫ ꯑꯗ ꯑꯃꯅ ꯍꯥꯏꯔꯛꯄꯅꯤ, "ꯐꯤꯕꯝꯁꯤꯗꯗꯤ ꯃꯩꯇꯩꯁꯤ ꯅꯣꯡꯃꯗꯤ ꯃꯨꯠꯈ꯭ꯔꯅꯤꯀꯣ" ꯑꯅ ꯍꯥꯏꯕꯅꯤ꯫ ꯑꯗ ꯑꯃꯁꯤꯅ ꯈꯨꯝꯃꯛꯑꯦ, "ꯉꯥꯎꯗꯕꯁꯤꯡꯁꯤꯅ ꯀꯔꯤꯁꯨ ꯈꯟꯗꯅ ꯂꯩꯔꯤ, ꯑꯗꯨꯒ ꯑꯉꯥꯎꯕ ꯅꯪꯅ ꯋꯥꯕꯤꯔꯤꯕꯅꯤꯅꯦꯅ" ꯑꯗꯨꯝ ꯑꯩꯈꯣꯏ ꯁꯣꯔꯣꯛꯇ ꯆꯠꯂꯤꯕ ꯃꯤꯑꯣꯏꯁꯤꯡꯁꯤ ꯑꯗꯨꯅꯤ, ꯋꯥꯈꯜ ꯆꯣꯏꯔꯕꯁꯤꯡ ꯍꯥꯏꯇꯥꯔꯦ꯫ ꯑꯩꯈꯣꯏꯅ ꯑꯗꯨ ꯍꯦꯛꯇ ꯋꯥꯈꯜ ꯆꯣꯏꯔꯦ ꯍꯥꯏꯗꯅ ꯑꯩꯈꯣꯏ ꯒꯥꯔꯤ ꯃꯃꯥꯡꯗ ꯆꯣꯡꯁꯤꯟꯕ, ꯑꯗꯨꯒ ꯐꯠꯇ ꯍꯥꯎꯗꯤ ꯆꯥꯕ ꯈꯣꯠꯄ ꯃꯗꯨꯃꯛꯇꯤ ꯇꯧꯗꯦ꯫ ꯃꯈꯣꯏꯒꯤ ꯋꯥꯈꯜꯂꯣꯟ ꯑꯃꯁꯨ ꯂꯩꯕꯗꯨꯅꯤ, ꯑꯗꯨ ꯆꯠꯄꯗꯨꯅ ꯏꯁꯨꯁꯤꯡꯗꯁꯨ ꯃꯣꯏꯁꯨ ꯈꯟꯕꯒꯤ ꯂꯩꯔꯤꯕ, ꯏꯚꯟ ꯃꯣꯏꯅꯐꯥꯎ ꯁꯨꯃꯥꯏꯅ ꯈꯜꯂꯦ ꯀꯥꯏꯅ ꯍꯥꯏꯕꯒꯤ ꯉꯁꯥꯏꯒꯤ ꯀꯥꯔꯇꯨꯅꯤꯁꯁꯤꯅ ꯄꯨꯊꯣꯛꯅꯔꯛꯄ ꯍꯣꯠꯅꯔꯛꯄꯅꯤ꯫ ꯑꯗꯨꯅ ꯋꯥꯈꯜ ꯈꯤꯇꯪ ꯃꯌꯥꯝꯗꯒꯤ ꯈꯦꯠꯅꯔꯕ ꯑꯅꯤ ꯋꯥꯔꯤ ꯁꯥꯟꯅꯍꯜꯂꯀꯥꯟꯗꯒ ꯊꯝꯃꯛꯏꯕ ꯁꯤꯟꯁꯦ, ꯁꯦꯝꯃꯛꯏꯕ, ꯀ꯭ꯔꯤꯌꯦꯠ ꯇꯧꯔꯛꯏꯁꯦ, ꯑꯗꯨꯅ ꯌꯥꯝ ꯐꯖꯕ꯫ ꯐꯤꯕꯝꯁꯤꯗꯗꯤ ꯑꯩꯈꯣꯏ ꯃꯩꯇꯩꯗꯤ ꯅꯣꯡꯃꯗꯤ ꯃꯨꯠꯈ꯭ꯔꯅꯤꯀꯣꯅ ꯍꯥꯏꯔꯛꯄꯅꯦ꯫ ꯑꯗ ꯑꯃꯁꯤꯅ ꯍꯥꯏꯔꯤꯅꯦ, ꯋꯥꯈꯜ ꯆꯣꯏꯔꯕ ꯑꯃꯁꯤꯅꯁꯨ, "ꯉꯥꯎꯗꯕꯁꯤꯡꯁꯤꯅ ꯁꯤ ꯀꯔꯤꯁꯨ ꯈꯟꯗꯅ ꯂꯩꯔꯤ, ꯑꯗꯨꯒ ꯑꯉꯥꯎꯕ ꯅꯪꯅ ꯋꯥꯕꯤꯔꯤꯕꯅꯤꯅꯦꯅ" ꯌꯥꯝꯅ ꯋꯥꯍꯟꯊꯣꯛ ꯂꯩꯕ ꯑꯁꯤꯁꯨ ꯐꯖꯕꯅꯦꯅ ꯊꯝꯖꯒꯦ꯫ ꯑꯗꯨꯒ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯕꯗꯨꯅꯤ꯫ ꯕꯥꯂꯣꯍꯦꯁꯤꯗ ꯌꯦꯡꯕꯤꯌꯨ꯫ ꯈꯨꯡꯒꯪ ꯑꯃꯗ ꯂꯥꯛꯑꯒ ꯈꯨꯡꯒꯪꯗ ꯂꯩꯕ ꯄ꯭ꯔꯖꯥꯁꯤꯡꯁꯤ ꯋꯥꯔꯤ ꯁꯥꯟꯅꯕꯅꯤ꯫ ꯏꯃꯥ ꯑꯃꯁꯨ ꯑꯥꯗ ꯂꯦꯞꯄꯒ ꯇꯥꯔꯦ꯫ ꯃꯥ ꯑꯗ ꯍꯥꯏꯔꯤꯁꯤꯅꯦ ꯑꯗ, "ꯃꯥꯏꯗ ꯆꯟꯗꯟ ꯇꯩꯗꯨꯅ ꯂꯥꯟ ꯉꯥꯛꯂꯝꯕ ꯃꯩꯔꯥ ꯄꯥꯏꯕꯤꯗꯣ ꯉꯁꯥꯏ ꯃꯥꯏꯗ ꯄꯥꯎꯗꯔ ꯊꯥꯗꯨꯅ ꯕꯪꯒ꯭ꯂꯣ ꯃꯃꯥꯡꯗ ꯂꯦꯞꯍꯧꯏ ꯀꯥꯏꯅ꯫ ꯉꯛꯑꯒ ꯇꯥꯔꯤ ꯀꯩꯊꯦꯜ ꯌꯣꯟꯕꯤꯁꯤꯅ꯫ ꯑꯩꯈꯣꯏ ꯍꯟꯗꯛꯁꯤ ꯊꯣꯛꯈꯤꯕ ꯏꯁꯨ ꯂꯩꯔꯦ, ꯕꯪꯒ꯭ꯂꯣ ꯃꯃꯥꯡꯗ ꯂꯦꯞꯄꯒꯤ ꯃꯐꯝ, ꯕꯥꯕꯨꯄꯥꯔꯥꯒꯤ ꯃꯃꯥꯡꯗ ꯂꯦꯞꯄꯁꯤ ꯀꯅꯥꯅ ꯀꯔꯤꯒꯤ ꯂꯥꯛꯏꯅꯣ, ꯑꯗꯒꯤ ꯁꯦꯡꯗꯣꯛꯅꯕꯁꯨ ꯌꯥꯎꯈ꯭ꯔꯦ, ꯑꯩꯈꯣꯏ ꯄꯩꯁꯥ ꯄꯤꯔꯛꯄ ꯂꯩꯇꯦ, ꯚꯣꯠ ꯈꯣꯝꯃꯛꯄ ꯂꯩꯇꯦ ꯍꯥꯏꯕ ꯋꯥꯐꯝ, ꯑꯗꯩ ꯃꯩꯔꯥ ꯄꯥꯏꯕꯤ ꯇꯤꯝ ꯑꯃꯅ ꯑꯃꯨꯛ ꯑꯩꯈꯣꯏ ꯃꯗꯨꯒꯨꯝꯕ ꯇꯧꯕꯤꯒꯅꯨ ꯍꯥꯏꯗꯅ, ꯑꯗꯨ ꯉꯁꯤ ꯉꯔꯥꯡꯁꯤꯗꯤ ꯎꯗꯕ꯭ꯔꯥ? ꯑꯗꯨꯒꯤ ꯄꯣꯠꯇꯨꯃ ꯆꯩꯔꯥꯎꯅꯕꯒꯤꯔꯥ ꯎꯗꯕ ꯑꯃ ꯇꯧꯏ꯫ ꯑꯗꯨ ꯆꯤꯐ ꯃꯤꯅꯤꯁꯇꯔꯁꯨ ꯁꯦꯡꯗꯣꯛꯈ꯭ꯔꯦ, ꯑꯩꯒꯤꯁꯤꯗꯤ ꯃꯌꯥꯝꯒꯤ ꯇꯝꯄꯥꯛꯅꯤ, ꯃꯌꯥꯝ ꯂꯥꯛꯄꯤꯌꯨ, ꯃꯌꯥꯝꯒꯤ ꯑꯋꯥ ꯑꯅꯥ꯫ ꯑꯗꯨꯕꯨ ꯇꯥꯟꯖꯥ ꯆꯥꯟꯅꯔꯨꯕ ꯍꯥꯏꯒꯗ꯭ꯔꯥ ꯍꯥꯏꯇꯥꯔꯦ, ꯏꯂꯦꯛꯁꯟ ꯃꯌꯥꯒ ꯑꯣꯏꯕꯅꯤꯅ ꯑꯩꯈꯣꯏꯅꯁꯨ ꯍꯥꯏꯕꯗꯣ, "ꯑꯦ, ꯏꯂꯦꯛꯁꯟ ꯃꯌꯥꯅꯤꯅ ꯏꯃꯥ ꯏꯕꯦꯜꯁꯥ ꯂꯥꯛꯄꯤꯔꯅꯨ, ꯏꯂꯦꯛꯁꯟ ꯂꯣꯏꯔꯒ ꯇꯧꯁꯤ" ꯀꯥꯏꯅ, ꯃꯗꯨꯁꯨ ꯌꯥꯕ ꯅꯠꯇꯦ꯫ ꯑꯗꯨꯅ ꯁ꯭ꯋꯥꯏꯁꯤꯗ ꯑꯗꯨꯝ ꯃꯨꯛꯅꯕꯗꯨꯅ, ꯑꯗꯩꯗ ꯉꯁꯥꯏꯒꯤ ꯀꯥꯔꯇꯨꯅꯤꯁꯅ ꯎꯔꯀꯥꯟꯗ ꯍꯥꯏꯕꯅꯤ, ꯃꯥꯏꯗ ꯆꯟꯗꯟ ꯇꯩꯗꯨꯅ ꯂꯥꯟ ꯉꯥꯛꯂꯝꯕ ꯃꯩꯔꯥ ꯄꯥꯏꯕꯤꯗꯣ ꯉꯁꯥꯏ ꯃꯥꯏꯗ ꯄꯥꯎꯗꯔ ꯊꯥꯗꯨꯅ ꯕꯪꯒ꯭ꯂꯣ ꯃꯃꯥꯡꯗ ꯂꯦꯞꯍꯧꯋꯤ ꯑꯗꯨꯅ ꯈꯔꯁꯨ ꯌꯥꯎꯔꯝꯕ ꯌꯥꯏ ꯏꯃꯥ ꯏꯕꯦꯜꯁꯤꯡ ꯃꯔꯛꯇ꯫ ꯑꯗꯨꯅ ꯍꯟꯗꯛꯀꯤ ꯂꯥꯛꯏꯕ ꯚꯣꯠꯁꯤꯅ ꯑꯗꯨꯝ ꯑꯆꯧꯕ ꯁꯥꯒꯠꯂꯛꯄ, ꯌꯨꯅꯤꯇꯤꯗꯨ ꯈꯔ, ꯗꯤꯕꯤꯖꯟ ꯈꯔ ꯊꯣꯛꯄꯒꯤ ꯃꯃꯤꯗꯤ ꯑꯗꯨꯝ ꯇꯥꯕ ꯃꯌꯥꯝ ꯈꯪꯅꯔꯕꯅꯤ, ꯑꯩꯅ ꯈꯪꯗ꯭ꯔꯒꯁꯨ꯫ ꯑꯗꯨꯅꯤ ꯁ꯭ꯋꯥꯏꯁꯤꯗ ꯑꯅꯤ ꯋꯥꯔꯤ ꯁꯥꯟꯅꯔꯒ ꯏꯃꯥ ꯏꯕꯦꯜ ꯀꯣꯛꯇ ꯄꯣꯠ ꯌꯣꯜꯂꯒ ꯂꯩꯕꯁꯤꯅ ꯇꯥꯕꯒꯤ ꯁꯤꯟꯗꯨꯅꯤ꯫ ꯑꯗꯨ ꯌꯥꯝ ꯐꯖꯕ ꯀꯩꯅꯣ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯂꯣꯏꯔꯦ ꯁꯤꯗꯤ ꯌꯦꯡꯕꯤꯌꯨ, ꯃꯥꯅ ꯚꯣꯠꯇ ꯋꯥ ꯉꯥꯡꯕꯅꯤ ꯉꯁꯥꯏꯒꯤ ꯀꯦꯟꯗꯤꯗꯦꯠꯁꯤꯅ꯫ ꯑꯗꯣ ꯃꯥꯅ ꯀꯔꯤ ꯍꯥꯏꯒꯦꯗ, "ꯃꯌꯥꯝ ꯑꯩꯉꯣꯟꯗ ꯚꯣꯠ ꯊꯥꯗꯕꯤꯅꯨ, ꯑꯩꯅ ꯀꯥꯔꯗꯤ ꯕꯦꯔꯥ ꯀꯥꯅꯤꯅ"꯫ ꯑꯗꯨꯗ ꯃꯌꯥꯝ ꯐꯝꯃꯤ ꯃꯌꯥꯝꯁꯨ ꯂꯥꯎꯕꯅꯤ, "ꯑꯩꯈꯣꯏ ꯁꯥꯔꯅ ꯅꯩꯈ꯭ꯔꯦꯅ"꯫ ꯁꯨꯃꯥꯏꯅ ꯍꯥꯏꯕ ꯉꯝꯕꯗꯤ ꯀꯩꯁꯨ ꯌꯥꯎꯄꯣꯟꯇꯦꯗ꯫ "ꯑꯩꯉꯣꯟꯗ ꯚꯣꯠ ꯊꯥꯗꯔꯗꯤ ꯅꯣꯏ ꯕꯦꯔꯥ ꯀꯥꯅꯤ, ꯑꯩꯉꯣꯟꯗ ꯊꯥꯗꯕꯤꯅꯨ" ꯀꯥꯏꯁꯦ꯫ ꯚꯣꯠ ꯊꯥꯗꯕꯤꯌꯨ, ꯑꯗꯨꯅ ꯀꯥꯅꯤ ꯂꯦꯞꯄꯤ ꯉꯥꯛꯇꯅꯤ꯫ ꯑꯗꯨꯒ ꯑꯇꯣꯞꯄ ꯑꯦꯖꯦꯟꯗꯥ ꯍꯥꯏꯇꯥꯔꯦ, ꯀꯥꯔꯁꯨ ꯀꯥꯗ꯭ꯔꯁꯨ ꯃꯤꯌꯥꯝꯗ ꯑꯩ ꯁꯤꯃ ꯇꯧꯕ ꯉꯝꯃꯤꯅꯦ ꯀꯥꯏꯅꯒ ꯇꯣꯇꯣꯝ ꯆꯅꯥꯔꯒ ꯐꯣꯡꯗꯣꯛꯄ ꯃꯐꯝ ꯂꯩꯗꯨꯅꯤ꯫ ꯑꯗꯨꯒꯤ ꯐꯤꯕꯝꯗꯨꯗꯅꯤ꯫ ꯑꯗꯨꯅ ꯃꯌꯥꯝꯗ ꯑꯩꯉꯣꯟꯗ ꯚꯣꯠ ꯊꯥꯗꯕꯤꯅꯨ ꯀꯥꯏꯗꯤ ꯀꯩꯁꯨ ꯈꯣꯝꯃꯣꯏꯗꯣꯔꯤꯕꯅꯦꯕ꯫ ꯑꯗꯨꯕꯨ ꯑꯩꯈꯣꯏ ꯍꯟꯗꯛꯇ ꯑꯩꯈꯣꯏꯅ ꯎꯕ ꯐꯪꯕꯁꯨ ꯃꯃꯥꯡꯗ ꯁꯨꯝ ꯅꯩꯅꯈ꯭ꯔꯦ꯫ ꯑꯩꯈꯣꯏ ꯀꯩꯔꯥꯎ ꯑꯦꯁꯦꯝꯕ꯭ꯂꯤ ꯀꯟꯁꯇꯤꯇꯨꯋꯦꯟꯁꯤꯗ MLA ꯑꯣꯏꯔꯤꯕ ꯔꯥꯃꯦꯁꯣꯔꯅ ꯍꯥꯏꯕꯗꯨꯅꯤ, ꯑꯩꯈꯣꯏ BJPꯒꯤ ꯚꯣꯠ ꯈꯣꯝꯈꯤꯗꯦ ꯃꯥ ꯍꯟꯗꯛꯀꯤ꯫ ꯑꯩꯈꯣꯏꯅ ꯑꯦꯀꯣꯔꯗꯤꯡ ꯇꯨ ꯃꯤꯗꯤꯌꯥꯗ ꯐꯣꯡꯉꯛꯄꯒꯤ ꯃꯇꯨꯡ ꯏꯟꯅ ꯃꯌꯥꯝꯅ ꯑꯐꯕ ꯂꯩꯕꯥꯛꯀꯤ ꯇꯧꯒꯗꯕ, ꯂꯩꯕꯥꯛꯀꯤ ꯏꯁꯨꯗ ꯄꯨꯈꯠꯄ ꯉꯝꯒꯗꯕ ꯑꯗꯨꯝꯕ ꯃꯤꯗ ꯈꯜꯂꯒ ꯚꯣꯠ ꯊꯥꯗꯕꯤꯌꯨ ꯀꯥꯏꯅ ꯍꯥꯏꯈꯤꯕ ꯋꯥꯐꯝꯗꯨꯅꯤ ꯑꯩꯈꯣꯏꯅ ꯇꯧꯈꯤꯕꯗꯣ꯫ ꯑꯗꯨꯅ ꯑꯁꯤꯗꯩꯗ ꯗꯁꯥ ꯄꯥꯡꯗꯦ, ꯌꯦꯂꯤꯡ ꯊꯥꯁꯤ ꯍꯥꯏꯕꯒꯤ ꯊꯥꯕꯒꯤ ꯃꯑꯣꯡꯅꯤ ꯀꯥꯏ ꯍꯥꯏꯕ ꯋꯥꯐꯝ, ꯃꯥꯒꯤ ꯄꯦꯟꯗꯕ ꯃꯌꯥꯝ ꯑꯃ ꯂꯩꯔꯝꯕꯁꯨ ꯌꯥꯏ꯫ ꯃꯗꯨ ꯑꯩꯈꯣꯏ ꯃꯤꯗꯤꯌꯥꯗ ꯐꯣꯡꯗꯣꯛꯈꯤꯕꯅꯤ꯫ ꯑꯗꯨꯅ ꯑꯗꯨꯝ ꯀꯩ ꯍꯥꯏꯇꯥꯔꯦ, ꯄꯕ꯭ꯂꯤꯛ ꯗꯣꯃꯦꯟꯗ ꯂꯩꯈꯤꯕ ꯍꯥꯏꯇꯥꯔꯦ꯫ ꯑꯗꯨꯅꯤ ꯑꯗꯨꯒꯨꯝꯕ ꯈꯛꯀꯤ ꯋꯥꯅꯤ, ꯅꯠꯇ꯭ꯔꯒꯗꯤ ꯑꯩꯉꯣꯟꯗ ꯚꯣꯠ ꯊꯥꯗꯕꯤꯅꯨꯒ ꯍꯥꯏꯕꯁꯤꯗꯤ ꯀꯌꯥ ꯀꯦꯟꯗꯤꯗꯦꯠꯅ ꯍꯥꯏꯗꯧ ꯃꯥꯟꯗꯦ꯫ ꯑꯗꯨ ꯃꯊꯪꯗ ꯂꯩꯔꯤꯁꯤꯅ ꯑꯩꯈꯣꯏ ꯅꯥꯔꯣꯟ ꯊꯧꯗꯥꯝꯒꯤ "ꯍꯋꯥꯗꯣ ꯂꯩꯔꯥꯡꯗꯣ" ꯍꯥꯏꯕꯗꯨꯅꯤ꯫ ꯍꯋꯥꯗꯣ ꯂꯩꯔꯥꯡꯗꯣꯁꯤꯗ ꯌꯦꯡꯕꯤꯌꯨ꯫ ꯍꯥꯏꯗꯤ ꯁꯤꯗ ꯚꯣꯠꯀꯤ ꯉꯥꯛꯇꯅꯤ, ꯚꯣꯠꯀꯤ ꯚꯤꯈꯥ ꯅꯤꯕ ꯂꯥꯛꯄꯅꯤ꯫ ꯑꯗ ꯀꯃꯥꯏꯅ ꯅꯤꯒꯦꯗ, ꯄ꯭ꯔꯖꯥꯒꯤ ꯃꯃꯜ ꯌꯥꯝꯂꯕ 5000 ꯄꯤꯕ ꯚꯣꯠꯇꯨ ꯊꯥꯗꯕꯤꯌꯨꯀꯣꯅ ꯑꯗꯨꯝ ꯃꯃꯥꯡꯗ ꯌꯧꯅꯈꯤꯕ ꯌꯥꯎꯕꯅꯤ꯫ ꯍꯟꯗꯛꯀꯤ ꯏꯂꯦꯛꯁꯟꯁꯤꯗ ꯀꯔꯤ ꯇꯧꯒꯗꯒꯦ ꯈꯪꯕ ꯉꯝꯗꯦ꯫ ꯍꯣꯏ, ꯖꯦꯅꯔꯦꯜ ꯏꯂꯦꯛꯁꯟꯗꯗꯤ ꯑꯗꯨꯝ ꯇꯧꯅꯕ 5000, 6, 7 ꯄꯤꯅꯕ ꯃꯌꯥꯝ ꯑꯃ ꯌꯥꯎꯈꯤ ꯀꯥꯅꯕ ꯍꯣꯠꯅꯔꯛꯄꯗ꯫ ꯑꯗꯨꯕꯨ ꯃꯃꯥꯡꯗꯒꯤ ꯍꯧꯅ ꯑꯩꯈꯣꯏ ꯂꯣꯛ ꯁꯚꯥ ꯏꯂꯦꯛꯁꯟꯁꯤꯗꯤ ꯃꯌꯥꯝꯁꯦ ꯀꯌꯥ ꯊꯧꯑꯣꯏꯗꯅ ꯂꯥꯛꯄꯅꯦ, "ꯀꯩꯗꯧꯗꯣꯏꯅꯣꯗ" ꯀꯥꯏꯅꯀꯣ ꯊꯥꯗꯗꯅ ꯂꯥꯛꯄꯅꯦ꯫ ꯑꯗꯨꯕꯨ ꯍꯟꯗꯛꯇꯤ ꯀꯃꯥꯏꯅ ꯚꯣꯇꯔ ꯇꯔꯟ ꯑꯥꯎꯠꯁꯦ ꯀꯃꯥꯏꯅ ꯇꯧꯒꯗꯒꯦ, ꯄ꯭ꯔꯖꯥꯒꯤ ꯃꯦꯟꯗꯦꯠꯁꯦ ꯀꯃꯥꯏꯅ ꯂꯩꯒꯗꯒꯦ ꯍꯥꯏꯗꯨꯗꯤ ꯑꯩꯈꯣꯏ ꯔꯤꯖꯜ 5 ꯖꯨꯟꯗ, ꯖꯨꯟꯒꯤ ꯇꯥꯡ 5ꯗ ꯂꯣꯏ ꯈꯪꯉꯅꯤ꯫ ꯁꯦꯟꯇꯔꯗ ꯀꯅꯥ ꯂꯥꯛꯀꯅꯤ, ꯀꯅꯥ ꯂꯥꯛꯑꯣꯏ ꯍꯥꯏꯕꯁꯨ ꯂꯣꯏꯅ ꯈꯪꯒꯗꯕꯅꯤ꯫ ꯑꯗꯨꯅ ꯍꯟꯗꯛꯀꯤ ꯏꯂꯦꯛꯁꯟꯁꯦ ꯇꯔꯥꯏ ꯇꯔꯥꯏꯕ ꯏꯂꯦꯛꯁꯟ ꯑꯃꯗꯤ ꯑꯣꯏꯗꯦ꯫ ꯑꯗꯣ ꯂꯥꯟ ꯃꯔꯛꯇ ꯄꯥꯡꯊꯣꯛꯄ ꯏꯂꯦꯛꯁꯟꯅꯤ꯫ ꯑꯗꯨꯅ ꯄ꯭ꯔꯖꯥꯒꯤ ꯃꯦꯟꯗꯦꯠ ꯀꯔꯤ ꯂꯩ, ꯀꯃꯥꯏꯅ ꯇꯧꯏ, ꯀꯔꯤꯅ ꯍꯨꯝꯃꯒ ꯄꯨꯔꯒ ꯆꯠꯂꯤ ꯍꯥꯏꯕꯗꯨ ꯃꯌꯥꯝꯅ ꯂꯣꯏ ꯈꯪꯒꯅꯤ꯫ ꯃꯗꯨꯐꯥꯎꯗꯤ ꯑꯩꯈꯣꯏ ꯉꯥꯏꯃꯤꯟꯅꯔ ꯌꯦꯡꯃꯤꯟꯅ ꯇꯥꯕꯅꯤ꯫ ꯑꯗꯨꯅꯤ ꯁ꯭ꯋꯥꯏꯁꯤꯗ ꯄ꯭ꯔꯖꯥꯒꯤ ꯃꯃꯜ ꯌꯥꯝꯂꯕ 5000 ꯄꯤꯕ ꯚꯣꯠꯇꯣ ꯊꯥꯗꯕꯤꯌꯨꯀꯣꯅ ꯅꯤꯔ ꯑꯩꯈꯣꯏꯒꯤ ꯂꯥꯛꯄꯁꯤꯅꯤ꯫ ꯁꯤꯗꯤ ꯌꯦꯡꯕ ꯇꯥꯕꯅꯤ ꯀꯔꯤ ꯇꯧꯒꯗꯒꯦ ꯍꯥꯏꯕꯗꯨꯗꯤ꯫ ꯃꯊꯪꯗ ꯂꯩꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯑꯩꯈꯣꯏ ꯉꯔꯥꯡꯒꯤꯗꯨꯅꯤ, ꯁꯇꯔꯗꯦ ꯁꯇꯥꯌꯔ, ꯉꯁꯤꯗꯤ ꯁꯟꯗꯦꯅꯤ꯫ ꯑꯗꯨꯗ ꯉꯁꯥꯏꯒꯤ ꯄ꯭ꯔꯦꯁꯃꯦꯟꯁꯤꯅ ꯍꯪꯕꯅꯤ, ꯃꯤꯗꯤꯌꯥ ꯄꯔꯁꯟꯁꯤꯅ, ꯍꯔꯗ ꯗꯦꯠ, ꯑꯩꯈꯣꯏꯅ ꯇꯥꯖꯩ ꯃꯗꯨꯗꯤ some firing took place, were they election bells or resumption of war? ꯑꯩꯈꯣꯏ ꯁꯨꯃꯥꯏꯅ ꯇꯧꯗꯅ ꯑꯩꯈꯣꯏ ꯅꯣꯡꯃꯩ ꯀꯥꯞꯄꯒꯤ ꯃꯈꯣꯟ ꯇꯥꯖꯔꯦ, ꯃꯁꯤ ꯑꯩꯈꯣꯏ ꯏꯂꯦꯛꯁꯟ ꯇꯧꯗꯣꯔꯦ ꯍꯥꯏꯅ ꯑꯩꯈꯣꯏꯒꯤ ꯁꯔꯤꯛ ꯈꯤꯡꯉꯤꯕ꯭ꯔꯥ, ꯑꯣꯔ ꯅꯠꯇ꯭ꯔꯒ ꯔꯤꯖꯨꯝꯁꯟ ꯑꯣꯐ ꯋꯥꯔ, ꯋꯥꯔꯁꯤꯒꯤ ꯃꯈꯥ ꯆꯠꯊꯔꯛꯄ꯭ꯔꯥ ꯍꯥꯏ ꯀꯥꯟꯗ ꯉꯁꯥꯏꯒꯤ ꯃꯟꯇ꯭ꯔꯤ MLA ꯃꯌꯥꯝꯗꯨꯅ "No, no, no, no idea, no comment" ꯍꯥꯏꯅ ꯐꯣꯡꯗꯣꯛꯑꯝꯕꯒꯤ ꯋꯥꯐꯝꯗꯨꯅꯤ꯫ ꯊꯦꯡꯅꯕ ꯌꯥꯎꯖꯥꯠꯂꯥ ꯅꯠꯇ꯭ꯔꯒ ꯋꯥꯈꯜꯗ ꯁꯥꯒꯠꯂꯛꯏꯖꯥꯠꯂꯥ ꯑꯗꯨꯗꯤ ꯈꯪꯗ꯭ꯔꯦ꯫ ꯆꯞ ꯆꯥꯕꯒ ꯑꯩꯈꯣꯏꯒꯤ ꯄꯥꯎꯃꯤꯁꯤꯡꯅꯒ ꯍꯪꯕꯗꯒ ꯁꯨꯃꯥꯏꯅ ꯈꯨꯝꯃꯝꯕꯒ ꯌꯥꯎꯔꯝꯕꯁꯨ ꯌꯥꯏ꯫ ꯑꯗꯨꯅꯤ ꯍꯧꯖꯤꯛ ꯂꯩꯔꯤꯕꯁꯤ ꯅꯣꯡꯃꯩ ꯀꯥꯞꯄ ꯑꯃꯨꯛ ꯆꯠꯊꯔꯛꯑꯦ꯫ ꯌꯦꯡꯕ ꯇꯥꯕꯅꯤ ꯀꯔꯝꯍꯥꯏꯅ ꯇꯧꯒꯗꯒꯦ꯫ ꯂꯥꯛꯂꯤꯕ ꯇꯥꯡ 19ꯁꯤꯗꯤ ꯄꯥꯡꯊꯣꯛꯑꯒꯅꯤ꯫ ꯉꯁꯤ ꯇꯥꯡ 14 ꯌꯧꯔꯦ꯫ ꯑꯗꯨꯅ 4 ꯗꯦꯖꯇ ꯉꯥꯏꯔꯦ꯫ ꯑꯗꯨ ꯀꯔꯤ ꯇꯧꯕꯒꯦ, ꯑꯗꯨ ꯀꯃꯥꯏꯅ ꯊꯣꯛꯀꯦ, ꯌꯥꯝ ꯁꯥꯟꯇꯤꯅ ꯄꯥꯡꯊꯣꯛꯄ꯭ꯔꯥ? ꯇꯥꯡ 19, 26, ꯑꯗꯨꯒ ꯖꯨꯟ 5ꯗꯗꯤ ꯏꯂꯦꯛꯁꯟ ꯔꯤꯖꯜ ꯈꯪꯉꯅꯤ꯫ ꯃꯗꯨꯗ ꯈꯪꯕ ꯇꯥꯕꯅꯤ꯫ ꯃꯗꯨꯐꯥꯎ ꯑꯗꯨꯝ ꯉꯥꯏꯃꯤꯟꯅꯕ ꯇꯥꯕꯅꯤ꯫ ꯑꯗꯨꯅ ꯉꯁꯤꯒꯤꯗꯤ ꯑꯗꯨꯝ ꯑꯦꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕ ꯂꯣꯏꯅꯅ ꯀꯥꯏꯅꯅꯕ ꯌꯥꯊꯪ ꯅꯤꯖꯔꯤ꯫ ꯄꯦꯟꯅꯕꯤꯔꯁꯤ꯫ up for the future with Quantum University. Write your success story with our new age programs that shall be amongst the top three most rewarding careers in India and across the globe in the next decade. One of the reasons why Quantum is a leading private university in India is these world-class partnerships, which makes it stand out among the rest.